ꯀꯩꯅꯣꯗꯨꯕꯣ? ꯑꯣꯏꯅꯝꯈ꯭ꯔꯦ꯫ ꯏꯃꯥ, ꯆꯟꯕ꯭ꯔꯣ? ꯁꯤꯗꯤ ꯏꯟꯗꯤꯔꯥ ꯄꯥꯔꯛꯇ ꯂꯥꯛꯄꯅꯦ꯫ ꯌꯥꯝ ꯁꯦꯝꯒꯠꯂꯝꯃꯦ꯫ ꯊꯥ ꯑꯃꯃꯨꯛ ꯐꯥꯔꯦ ꯍꯥꯏ꯫ ꯍꯧꯖꯤꯛ ꯇ꯭ꯔꯦꯟꯒ ꯂꯩꯕ, ꯑꯗꯩ ꯑꯦꯔꯣꯄ꯭ꯂꯦꯟ ꯑꯉꯥꯡꯒꯤ ꯄꯥꯏꯅꯕ ꯁꯒꯣꯜꯒ ꯂꯩꯕꯗꯣ꯫ ꯀꯩꯗꯧꯔꯒꯦ? ꯖꯝ ꯇꯧꯅꯤꯡꯉꯦ, ꯂꯥꯛꯑꯣ꯫ ꯁꯤꯗ ꯂꯩꯔꯦ ꯖꯝ ꯇꯧꯐꯝꯗꯤ꯫ ꯁꯤꯒꯤ ꯑꯅꯧꯕ ꯍꯥꯞꯀꯠꯂꯤ ꯃꯌꯥꯝꯁꯦ ꯊꯥ ꯑꯃꯃꯨꯛ ꯐꯥꯔꯦ ꯍꯥꯏ꯫ ꯃꯈꯟ ꯃꯈꯟ ꯌꯥꯝ ꯂꯩꯔꯦ꯫ ꯑꯁꯣꯝꯗꯁꯨ ꯀꯩ ꯀꯩꯅꯣ ꯌꯥꯝ ꯂꯩꯔꯦ, ꯁꯤꯁꯨ ꯎꯠꯂꯛꯀꯦ꯫ ꯑꯉꯥꯡꯈꯩꯅ ꯁꯥꯟꯅꯔꯤꯉꯩꯗ ꯑꯆꯥꯄꯣꯠ ꯆꯥꯐꯝꯁꯨ ꯂꯩꯔꯝꯃꯦ꯫ ꯌꯥꯝ ꯅꯨꯡꯉꯥꯏꯔꯦ ꯁꯤꯃꯁꯨ꯫ ꯑꯉꯥꯡꯈꯩ ꯁꯥꯟꯅꯕ ꯑꯩꯈꯣꯏꯅ ꯉꯥꯏꯕꯗꯣ, ꯑꯆꯥꯄꯣꯠ ꯆꯥꯔ ꯉꯥꯏꯒꯦꯁꯨ ꯌꯥꯔꯦ꯫ ꯑꯗꯨꯒ ꯃꯐꯝꯁꯦ ꯌꯦꯡꯉꯣ, ꯅꯨꯡꯗꯥꯡ ꯋꯥꯏꯔꯝ ꯁꯨꯃꯥꯏꯅ ꯑꯣꯏꯔꯛꯄ ꯀꯥꯟꯁꯤꯗ ꯌꯥꯝ ꯏꯪꯉꯒ ꯌꯥꯝ ꯅꯨꯡꯉꯥꯏꯕ ꯃꯐꯝ ꯑꯃ ꯑꯣꯏꯔꯦ ꯍꯥꯏꯕ ꯏꯟꯗꯤꯔꯥ ꯄꯥꯔꯛ꯫ ꯑꯍꯟꯁꯤꯡꯅ ꯋꯥꯀꯤꯡ ꯂꯥꯛꯑꯒ ꯐꯝꯐꯝꯁꯨ ꯃꯌꯥꯝ ꯂꯩ꯫ ꯑꯉꯥꯡꯁꯤꯡꯒꯤ ꯁꯥꯟꯅꯐꯝꯁꯨ ꯃꯈꯟ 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 ꯌꯥꯝ ꯂꯩꯔꯦ꯫ ꯑꯩꯈꯣꯏꯅ ꯄꯤꯛꯏꯉꯩꯗꯗꯤ ꯁ꯭ꯋꯥꯏꯁꯤꯗ ꯕꯣꯜꯗ ꯑꯣꯟꯐꯝ ꯑꯃ ꯂꯩꯔꯝꯕꯅꯦꯕ, ꯑꯗꯨꯗꯤ ꯂꯩꯇ꯭ꯔꯦ꯫ ꯑꯗꯨꯕꯨ ꯑꯉꯥꯡꯈꯩꯗ ꯐꯤꯖꯤꯀꯦꯜ ꯑꯦꯛꯇꯤꯚꯤꯇꯤꯁ ꯃꯌꯥꯝ ꯇꯧꯐꯝ ꯃꯌꯥꯝ ꯂꯩꯗꯣ ꯑꯁꯤꯗꯒ ꯇꯧꯔꯤꯁꯦ꯫ ꯑꯕꯦꯝꯃ ꯑꯥ ꯁꯥꯟꯅꯩꯁꯦ ꯉꯥꯏꯔꯥꯅ ꯁꯤꯗ꯫ ꯄꯨꯊꯈ꯭ꯔꯦ ꯅꯪꯗꯨꯗꯤ꯫ ꯊꯧꯔꯤꯗ ꯅꯦꯠꯀꯗꯧꯅꯦ꯫ ꯀꯩꯒꯤ ꯀꯞꯄꯤꯅꯣ? ꯅꯥꯏꯔꯥ ꯀꯩꯒꯤ ꯀꯞꯄꯤꯅꯣ? ꯕꯨꯕꯨ ꯇꯧꯊꯣꯛꯈ꯭ꯔꯦꯀꯣ꯫ ꯅꯥꯔꯤꯔꯣ? ꯇꯨꯁꯜꯂꯤꯔꯣ? ꯀꯥꯡꯁꯨ ꯌꯥꯝ ꯂꯩꯌꯦ ꯁ꯭ꯋꯥꯏꯗ꯫ ꯂꯥꯎ, ꯆꯠꯁꯦ ꯂꯥꯎ꯫ ꯅꯥꯏꯔꯥꯒꯤ ꯍꯧꯖꯤꯛ ꯈꯣꯡ ꯇꯨꯁꯟꯕꯗꯣ ꯅꯥꯟꯊꯕꯤ ꯇꯧꯕꯗ ꯑꯗꯣ ꯈꯣꯡꯁꯦ ꯇꯦꯛꯈ꯭ꯔꯕꯣ? ꯇꯦꯛꯇꯤꯌꯦ? ꯑꯗꯨ ꯆꯠꯄꯗ, ꯍꯧꯖꯤꯛ ꯆꯠꯄꯗ ꯇꯦꯛꯀꯦ ꯇꯦꯛꯀꯦ ꯇꯧꯔ ꯆꯠꯄꯗꯨꯗꯤ꯫ ꯁꯤꯗ ꯇꯣꯡꯁꯤꯔꯥ? ꯁꯤꯗꯤ ꯅꯨꯡꯉꯥꯏꯕꯅꯦ꯫ ꯁꯤ ꯐꯝꯃꯨꯁꯦ꯫ ꯀꯞꯄꯅꯨ, ꯀꯞꯄꯅꯨ꯫ ꯌꯦꯡꯒꯦ꯫ ꯀꯩꯗꯧꯔꯣ? ꯅꯥꯕ꯭ꯔꯣ? ꯉꯥꯏꯈꯣꯀꯣ, ꯉꯥꯏꯈꯣꯀꯣ꯫ ꯉꯔꯥꯡꯁꯦ ꯇꯥꯏꯌꯔꯗꯤ ꯊꯝꯃꯝꯗꯕꯅꯦꯕ꯫ ꯑꯆꯥꯄꯣꯠ ꯆꯥꯐꯝ ꯐꯝꯐꯝꯒꯁꯨ ꯌꯥꯝ ꯅꯥꯟꯅ ꯂꯩꯔꯦ꯫ ꯆꯥꯗꯤ ꯈꯪꯗꯦ, ꯍꯪꯉꯨ ꯀꯩꯅꯣ꯫ ꯇꯨꯁꯜꯂꯨꯕꯗꯩ ꯑꯃ ꯀꯟꯅ ꯅꯤꯡꯉꯥꯏ ꯇꯧ ꯂꯩꯔꯦꯕ ꯅꯥꯏꯔꯥꯁꯦ꯫ ꯅꯨꯡꯗꯥꯡꯗꯅ ꯍꯦꯟꯅ ꯐꯖꯩ ꯍꯥꯏꯕ, ꯃꯅꯨꯡꯁꯦ ꯃꯩ ꯃꯌꯥꯝ ꯊꯥꯜꯂꯒꯀꯣ, ꯃꯩ ꯌꯥꯝ ꯉꯥꯟꯅ ꯊꯥꯜꯂꯦ ꯑꯗꯣ꯫ ꯐꯨꯔꯝꯃꯤꯗꯨꯔꯣ ꯃꯣꯏ ꯇꯥꯏꯌꯔꯗꯣ? ꯐꯨꯔꯨꯁꯤꯀꯣ꯫ ꯅꯦꯅꯦꯅꯁꯨ ꯐꯨꯔꯝꯃꯅꯤꯀꯣ꯫ ꯁꯤꯅ ꯑꯉꯣꯝꯆꯥ ꯀꯦꯐꯦꯒꯤ ꯃꯈꯣꯏꯒꯤ ꯀꯣꯐꯤ꯫ ꯁꯤꯅ ꯑꯩꯈꯣꯏ ꯉꯥꯏꯔꯥ ꯀꯞꯁꯟꯅꯕꯤ꯫ ꯃꯐꯝꯁꯦ ꯌꯥꯝꯗꯤ ꯅꯨꯡꯉꯥꯏ, ꯑꯗꯨꯕꯨ ꯑꯁ, ꯀꯥꯡ ꯈꯨꯄꯥꯏꯁꯦ ꯂꯣꯏꯔꯦꯕ꯫ ꯉꯥꯛꯇꯪ ꯐꯝꯕ ꯂꯩ ꯌꯥꯗꯦꯕ꯫ ꯀꯥꯡ ꯌꯥꯝ ꯄꯥꯏ꯫ ꯃꯄꯥꯟꯗ ꯂꯩꯔꯝꯕꯅꯦ, ꯑꯗꯣ ꯍꯧꯖꯤꯛ ꯀꯥꯡ ꯆꯤꯛꯃꯟꯗꯅ ꯃꯅꯨꯡꯗ ꯆꯪꯉꯦ꯫ ꯃꯅꯨꯡꯗꯁꯨ ꯐꯝꯐꯝ ꯐꯖꯅ ꯂꯩꯔꯝꯃꯦ꯫ ꯃꯄꯥꯟꯒꯤ ꯑꯁꯤꯒꯤꯁꯤꯗꯤꯀꯣ, ꯀꯥꯡ ꯐꯖꯅ ꯆꯤꯛꯑꯦ꯫ ꯑꯕꯦꯝꯃꯒ ꯆꯤꯡꯈꯩꯒ ꯅꯤꯅꯦꯒ ꯀꯗꯥꯏ ꯆꯠꯈ꯭ꯔꯅꯣ ꯈꯪꯗ꯭ꯔꯦ꯫ ꯑꯩꯈꯣꯏ ꯁꯤ ꯂꯩ, ꯃꯣꯏꯅ ꯁꯥꯟꯅꯕꯗ, ꯉꯥꯏꯔꯥꯅ ꯁꯤꯗ ꯇꯨꯁꯟꯕꯗꯒꯤ ꯀꯞꯄꯗꯒꯤ ꯊꯦꯝꯅꯕꯅ ꯑꯆꯥꯄꯣꯠ ꯆꯥꯐꯝ ꯆꯪꯕꯗ꯫ ꯍꯥꯏꯖꯅꯤꯀꯣ, ꯆꯥꯕꯗꯗꯤ ꯉꯥꯏꯔꯥꯗꯤ ꯌꯥꯝ ꯍꯩꯕꯅꯤ꯫ ꯌꯝꯃꯤ꯫ ꯐꯤꯗ ꯇꯥꯁꯟꯕꯗꯣ ꯁꯦ, ꯁꯤꯅ ꯇꯩꯊꯣꯛꯑꯣ꯫ ꯁꯤ ꯑꯃꯨꯛ ꯆꯥꯔꯣ ꯑꯗꯨ꯫ ꯁꯤ ꯍꯥꯟꯅ ꯆꯥꯊꯣꯛꯑꯣ꯫ ꯀꯩꯅꯣ ꯑꯗꯨꯕꯣ? ꯎꯏꯅꯝꯈ꯭ꯔꯦ꯫ ꯏꯃꯥ, ꯆꯟꯕ꯭ꯔꯣ? ꯁꯥꯟꯅꯐꯝ ꯑꯉꯥꯡꯒꯤ ꯃꯈꯟ ꯃꯈꯟ ꯃꯌꯥꯝ ꯂꯩꯕꯗꯨꯗ ꯁꯤꯒꯤ ꯇ꯭ꯔꯦꯟꯅꯦ, ꯃꯣꯏꯒꯤ ꯁꯤꯒꯤ ꯃꯦꯀꯥꯅꯤꯀꯦꯜ ꯀꯩꯅꯣ ꯇꯧꯔꯒ, ꯏꯂꯦꯛꯇ꯭ꯔꯤꯛ ꯀꯩꯀꯥ ꯇꯧꯔꯒ ꯂꯦꯡꯍꯟꯕꯤ ꯃꯌꯥꯝꯁꯦ, ꯁꯤ ꯌꯥꯎꯕꯗꯒꯤ ꯈꯔꯗꯤ ꯍꯦꯟꯅ ꯅꯨꯡꯉꯥꯏꯍꯜꯂꯦ ꯏꯟꯗꯤꯔꯥ ꯄꯥꯔꯛꯁꯦ ꯂꯥꯛꯄꯗ꯫ ꯑꯗꯣ ꯉꯥꯏꯈꯣ, ꯅꯨꯡꯉꯥꯏꯕ꯭ꯔꯣ ꯍꯧꯖꯤꯛꯀꯤꯗꯣ? ꯍꯥ? ꯑꯇꯩ ꯀꯩ ꯁꯥꯟꯅꯗꯧ ꯋꯥꯠꯂꯤꯒꯦ? ꯍꯧꯖꯤꯛꯀꯤꯗꯣ ꯀꯩ ꯀꯧꯒꯦ ꯃꯃꯤꯡ? ꯌꯥꯝ ꯉꯥꯎꯁꯤꯟꯅꯩꯗ ꯆꯤꯡꯈꯩꯉꯥꯟꯕꯤꯁꯤꯗꯤ꯫ ꯀꯩ ꯆꯥꯗꯣꯏꯅꯣ? ꯉꯔꯥꯡꯗꯤ ꯇꯨ ꯃꯣꯃꯣ ꯆꯥꯏꯁꯤ ꯌꯦꯡꯉꯣ꯫ ꯃꯣꯃꯣ ꯆꯥꯁꯤꯔꯥ? ꯂꯥꯛꯑꯣ, ꯃꯣꯃꯣ ꯆꯥꯁꯤ꯫ ꯌꯥꯝ ꯍꯥꯎꯕꯅꯦ꯫ ꯁꯤ ꯆꯣꯠꯄꯒꯤꯅꯦ ꯍꯥꯏꯔ ꯃꯃꯥꯅ ꯇꯧꯔꯤꯁꯦ꯫ ꯂꯥꯛꯑꯣ, ꯂꯥꯛꯑꯣ꯫ ꯊꯣꯛꯑꯣ ꯂꯥꯛꯑꯣ, ꯆꯥꯗꯤ ꯊꯛꯀꯦꯔꯣ ꯅꯪ? ꯀꯟꯅ ꯄꯥꯏꯌꯨꯀꯣ꯫ ꯐꯥꯁ, ꯌꯥꯝ ꯐꯥꯁꯇꯔꯗꯤ ꯌꯥꯔꯣꯏ, ꯇꯥꯔꯛꯑꯗꯤ ꯀꯃꯥꯏꯅ ꯇꯧꯗꯣꯏꯅꯣ? ꯅꯨꯡꯉꯥꯏꯕ꯭ꯔꯣ? ꯅꯨꯡꯉꯥꯏꯔꯦ, ꯂꯥꯛꯑꯣ, ꯆꯠꯂꯁꯤ ꯂꯥꯛꯑꯣ꯫ ꯀꯥꯡ ꯌꯥꯝ ꯆꯤꯛꯑꯦ, ꯂꯥꯛꯑꯣ, ꯆꯠꯁꯤ ꯂꯥꯛꯑꯣ꯫ ꯁꯤ ꯅꯪ ꯀꯣꯛ ꯉꯥꯎꯋꯦ ꯍꯥꯏꯗꯨꯗꯤ꯫ ꯆꯪꯉꯣ, ꯆꯪꯉꯣ꯫ ꯅꯦꯅꯦꯒ ꯆꯤꯆꯦꯒ ꯂꯩꯕ꯭ꯔꯥ ꯌꯦꯡꯉꯨꯔꯣ꯫ ꯃꯐꯝꯁꯦ ꯀꯥꯡꯁꯦ ꯈꯔ ꯆꯤꯛꯇ꯭ꯔꯗꯤꯀꯣ ꯌꯥꯝ ꯅꯨꯡꯉꯥꯏꯒꯗꯕꯅꯤ꯫ ꯅꯨꯡꯗꯥꯡ ꯑꯣꯏꯔꯁꯨ꯫ ꯅꯨꯡꯗꯥꯡꯗꯅ ꯃꯩꯒ ꯊꯥꯜꯂ ꯌꯥꯝ ꯐꯖꯩꯌꯦꯕ꯫ ꯑꯗꯣ ꯀꯥꯡꯁꯦ ꯌꯥꯝ ꯆꯤꯛꯑꯦꯕ꯫ ꯑꯗꯨꯅ ꯀꯨꯏꯅ ꯂꯩ ꯉꯝꯗ꯭ꯔꯦ꯫ ꯁꯥꯟꯅꯕ ꯂꯣꯏꯔꯦ ꯉꯁꯤꯒꯤ, ꯉꯁꯤ ꯅꯣꯡꯃꯒꯤ ꯏꯟꯗꯤꯔꯥ ꯄꯥꯔꯛꯇ꯫ ꯁꯤꯅ BOC꯫ ꯑꯃ ꯅꯣꯏ ꯗꯥꯎ ꯌꯥꯗꯤꯌꯦ, ꯃꯩ ꯊꯥꯜꯂꯝꯗꯤꯌꯦ꯫ ꯑꯗꯨꯝ ꯊꯥꯟꯕꯅꯦꯕ ꯉꯍꯥꯟꯈꯩ ꯑꯩꯅ ꯑꯣꯐꯤꯁ ꯍꯜꯂꯛꯄꯗ꯫ ꯑꯣ, ꯁꯤꯒꯤ ꯊꯥꯟꯕꯗꯨꯔꯣ? ꯑꯥ꯫ ꯑꯣ꯫ ꯉꯁꯤ ꯊꯥꯜꯂꯝꯗ꯭ꯔꯦꯕ꯫ ꯅꯣꯡꯄꯣꯛ ꯇꯣꯔꯕꯥꯟ ꯁꯣꯝ BOCꯒꯤ ꯁꯥꯏꯠꯁꯦ ꯃꯩ ꯊꯥꯜꯂꯗꯤ ꯌꯦꯡꯒꯦꯅ ꯂꯥꯛꯄꯅꯦ꯫ ꯑꯗꯣ ꯊꯥꯜꯂꯝꯗ꯭ꯔꯦ꯫ ꯑꯦ, ꯊꯥꯜꯂꯦ꯫ ꯆꯞ ꯆꯥꯅ ꯃꯩ ꯊꯥꯜꯂ ꯑꯗꯨꯝ ꯁꯤ ꯃꯄꯥꯟꯁꯦ ꯁꯤꯁꯨ ꯂꯣꯏ ꯊꯥꯟꯕꯅꯦꯕ꯫ ꯁꯤ ꯉꯥꯟꯗꯔꯤ꯫ ꯁꯤ ꯃꯌꯥꯝꯁꯦ ꯂꯣꯏ ꯉꯥꯜꯂꯀꯥꯟꯗ ꯌꯥꯝ ꯐꯖꯕꯅꯦꯕ꯫ ꯑꯗꯨꯒ ꯁꯤꯗꯩꯁꯤꯗ ꯑꯩꯈꯣꯏꯒꯤ ꯈꯨꯌꯥꯊꯣꯡꯁꯤꯗꯁꯨ ꯃꯩ ꯐꯖꯕ ꯑꯃ ꯂꯩꯔꯦ꯫ ꯊꯪꯒꯥꯜ ꯕꯖꯥꯔ ꯍꯧꯔꯛꯄꯒꯤꯁꯦ ꯁꯤ ꯈꯨꯌꯥꯊꯣꯡꯗꯒꯤ ꯊꯪꯒꯥꯜ ꯔꯣꯗ ꯍꯥꯏꯁꯦ꯫ ꯁꯤ ꯃꯅꯨꯡꯁꯦ ꯌꯥꯝ ꯐꯖꯔꯦ꯫ ꯂꯥꯏꯠꯁꯦ ꯌꯥꯝ ꯐꯖꯅ ꯊꯥꯜꯂꯦ꯫ 22 ꯂꯣꯏꯔꯒ 25 ꯂꯣ? 23꯫ 23꯫ 24꯫ ขอเวลาไม่เกิน 20 วันน่าจะได้ดีพอยครับ พอดีเดือนนี้วันหยุดยาวเนี่ยครับ ของพี่นี่ ꯑꯉꯥꯡ ꯃꯌꯥꯝꯒ ꯀꯣꯏꯔꯨꯔꯦ, ꯍꯜꯂꯛꯑꯦ꯫ ꯑꯗꯨꯗꯩ ꯌꯨꯝꯒꯤ ꯀꯩ ꯀꯩꯅꯣ ꯈꯔ ꯇꯧꯕ ꯌꯥꯕ ꯇꯧꯁꯜꯂꯦ꯫ ꯆꯤꯡꯂꯦꯝꯕꯤ ꯍꯣꯏ ꯍꯧꯖꯤꯛ ꯃꯊꯛꯇ ꯑꯕꯦꯝꯃ ꯕꯦꯝꯕꯦꯝ ꯍꯣꯏ ꯃꯈꯣꯏ ꯆꯥꯛ ꯊꯣꯡꯕ ꯀꯥꯈ꯭ꯔꯦ꯫ ꯑꯩꯅ ꯍꯧꯖꯤꯛ ꯋꯤꯀꯦꯟꯒꯤ ꯑꯣꯏꯅ ꯃꯈꯥ ꯇꯥꯕ ꯊꯕꯛ ꯃꯌꯥꯝ ꯑꯃ ꯇꯧꯔꯅꯤ꯫ ꯑꯗꯣ ꯚꯤꯗꯤꯑꯣꯁꯤ ꯃꯌꯥꯝ ꯉꯁꯤꯗꯤ ꯃꯇꯥꯡ ꯁ꯭ꯋꯥꯏ ꯂꯣꯏꯁꯤꯟꯖꯔꯒꯦ꯫ ꯑꯗꯣ ꯑꯉꯥꯡꯁꯦ ꯆꯤꯡꯈꯩꯉꯥꯟꯕꯤ, ꯉꯥꯏꯔꯥ ꯍꯣꯏꯗꯤ ꯐꯠ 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 ꯆꯥꯛ ꯆꯥꯎ ꯍꯥꯏꯕ ꯌꯥꯈꯤꯕꯀꯣ꯫ ꯆꯤꯡꯈꯩꯉꯥꯟꯕꯤꯁꯤꯅ ꯄꯤꯛꯏꯉꯩꯗ ꯆꯥꯔꯝꯃꯒ, ꯑꯗꯨꯒ ꯆꯥꯎꯔꯛꯑꯀꯥꯟꯗ ꯆꯥꯛ ꯆꯥꯎ ꯁꯨꯡꯌꯥ ꯌꯥꯈꯤꯗꯦꯕ꯫ ꯃꯥ ꯆꯍꯤ 5 ꯍꯦꯜꯂꯐꯥꯎ ꯆꯥꯛ ꯆꯥꯎ ꯌꯥꯗꯦꯕ꯫ ꯑꯗꯣ ꯑꯩꯅ ꯍꯟꯗꯛ ꯈꯪꯉꯛꯄꯅꯦ ꯁꯤꯁꯦ, ꯗꯣꯛꯇꯔꯗ ꯆꯠꯄ ꯀꯥꯟꯗꯀꯣ, ꯀꯩꯒꯤꯅꯣ ꯗꯣꯛꯇꯔꯅ ꯆꯥꯛ ꯆꯥꯗ꯭ꯔꯤꯁꯦꯅ ꯇꯧꯔꯒ ꯗꯣꯛꯇꯔꯅ ꯌꯥꯝ ꯀꯤꯍꯜꯂꯞ ꯇꯧꯔꯒꯀꯣ, ꯉꯥꯡꯉꯛꯈꯤꯑꯕꯀꯣ, ꯑꯉꯥꯡ ꯆꯤꯡꯈꯩꯉꯥꯟꯕꯤꯁꯤꯗꯀꯣ꯫ ꯑꯩꯈꯣꯏ ꯑꯍꯥꯟꯕꯗꯗꯤ ꯁꯥꯎꯅꯤꯡꯕ ꯐꯥꯎꯈꯤꯗꯤ, ꯑꯉꯥꯡꯗꯤ ꯌꯥꯝ ꯊꯤꯅꯒ ꯍꯦꯛꯇ ꯇꯝꯊꯤꯕ ꯃꯑꯣꯡꯗꯒ ꯆꯩꯕꯗꯣꯀꯣ꯫ ꯑꯗꯣ ꯌꯥꯝ ꯁꯥꯎꯅꯤꯡꯈꯤꯕ ꯅꯨꯃꯤꯠꯇꯨꯗꯤꯀꯣ, "ꯀꯔꯤ ꯗꯣꯛꯇꯔꯅꯣ ꯁꯤꯕꯨ?" ꯀꯥꯏꯅ ꯑꯩ ꯈꯟꯈꯤꯕ꯫ ꯑꯗꯣ ꯌꯨꯝ ꯍꯜꯂꯛꯄꯩ ꯂꯝꯕꯤꯗ ꯑꯩꯅ, "ꯆꯤꯡꯈꯩꯉꯥꯟꯕꯤ, ꯅꯪ ꯍꯧꯖꯤꯛ ꯗꯣꯛꯇꯔꯅ ꯍꯥꯏꯕꯗꯣ ꯅꯪ ꯆꯥꯛ ꯆꯥꯔꯗ꯭ꯔꯥꯅ?" ꯍꯪꯀꯥꯟꯗ ꯃꯥꯅ, "ꯆꯥꯔꯒꯦꯅ" ꯈꯨꯝꯃꯛꯑꯦꯕ꯫ ꯑꯩ ꯄꯨꯔꯥ ꯉꯛꯈꯤꯕ ꯅꯨꯃꯤꯠꯇꯣ, ꯈꯪꯕ꯭ꯔꯥ? ꯅꯈꯣꯏꯗꯤ ꯄꯥꯟꯖꯤꯗꯒ ꯌꯦꯡꯉꯁꯤꯔꯥ ꯀꯥꯏꯅ ꯈꯟꯅꯔꯝꯅꯦꯕ, ꯑꯃꯨꯛ ꯖꯩꯒ ꯇꯧꯕꯗ ꯂꯥꯟꯕꯩꯅꯦ ꯀꯥꯏꯅ ꯃꯃꯥꯡꯗ ꯍꯥꯏꯔꯛꯈꯤꯕ ꯑꯃ ꯂꯩꯌꯦꯕ ꯄꯥꯟꯖꯤꯅ꯫ ꯑꯗꯨꯗ ꯀꯨꯊꯤ ꯌꯦꯡꯕꯅꯦꯕ꯫ ꯑꯗꯨꯗꯩꯗꯨꯗ ꯑꯃꯨꯛꯀ ꯖꯩꯒ ꯑꯃꯨꯛꯀ ꯇꯧꯁꯤꯔꯥ ꯀꯥꯏꯅ ꯈꯟꯅꯈꯤ꯫ ꯇꯧꯕꯗꯨꯕꯨ ꯀꯦꯕꯒꯤ ꯃꯥꯜꯂꯦ, ꯀꯦꯃꯟꯕꯒꯤꯀꯣ꯫ ꯑꯩꯈꯣꯏꯗꯤ, ꯑꯩꯅꯁꯨ ꯙꯞ ꯇꯧꯔꯤꯅꯤ, ꯑꯃ ꯇꯧꯔꯤꯅꯤꯀꯣ꯫ ꯑꯗꯣ ꯃꯃꯥ ꯃꯄꯥꯅ ꯇꯧꯕꯁꯦ, ꯑꯩꯈꯣꯏꯁꯦ ꯑꯉꯥꯡ ꯀꯃꯥꯏꯅ ꯌꯣꯛꯀꯗꯒꯦ ꯍꯥꯏꯕꯒꯤ ꯇ꯭ꯔꯦꯅꯤꯡꯗꯤ ꯇꯧꯗꯕꯅꯤꯅꯀꯣ, ꯈꯤꯇꯪ ꯍꯩꯕ ꯋꯥꯠꯂꯦꯕ꯫ ꯑꯅꯤꯁꯨꯕ ꯑꯉꯥꯡꯗꯨꯅ ꯑꯃꯨꯛ ꯈꯔ ꯙꯞꯁꯦ ꯈꯔ ꯍꯦꯟꯅ ꯇꯧꯕ꯭ꯔꯥ ꯈꯪꯗꯦ꯫ ꯑꯍꯟꯗꯨꯗꯗꯤ ꯑꯩꯈꯣꯏꯅ ꯇꯧꯕ ꯙꯞꯁꯦ ꯆꯪꯉꯨ ꯌꯥꯗꯕꯅꯦꯕ꯫ ꯑꯗꯣ ꯗꯣꯛꯇꯔꯗꯨꯅ ꯇꯧꯔꯛꯑꯀꯥꯟꯗ ꯃꯥ ꯍꯧꯖꯤꯛ ꯆꯥꯛ ꯐꯖꯅ ꯆꯥꯔꯦ, ꯀꯔꯤꯝ ꯇꯧꯗ꯭ꯔꯦꯕ꯫ ꯆꯪꯁꯤꯜꯂꯒ ꯗꯣꯛꯇꯔꯗ ꯆꯠꯂꯀꯥꯟꯗ ꯗꯣꯛꯇꯔꯗꯤ ꯂꯣꯏꯅꯃꯛ ꯑꯉꯥꯡ ꯃꯈꯜ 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 ꯃꯌꯥꯝ ꯑꯃ ꯗꯤꯜ ꯇꯧꯕꯅꯤꯅꯀꯣ, ꯃꯈꯣꯏꯅ ꯏꯂꯥꯏ ꯂꯥꯏꯅ ꯈꯪꯉꯦꯕ, "ꯁꯤ ꯑꯉꯥꯡꯁꯦ ꯑꯩꯁ ꯀꯦꯊꯣꯛꯅ ꯌꯣꯛꯑꯦ, ꯑꯗꯨꯗꯤ ꯃꯥꯁꯦ ꯁꯨꯃꯥꯏꯅ ꯇꯧꯗꯧꯅꯤ" ꯍꯥꯏꯕꯗꯣ꯫ ꯑꯩꯅ ꯉꯁꯥꯏ ꯁꯥꯎꯅꯤꯡꯉꯝꯕꯗꯣ, ꯌꯨꯝ ꯍꯜꯂꯛꯑꯒ ꯅꯣꯡꯉꯥꯜꯂ ꯃꯥꯅ ꯆꯥꯛ ꯆꯥꯔꯀꯥꯟꯗꯣ, ꯑꯗꯨꯗꯗꯤ, "ꯑꯣ, ꯗꯣꯛꯇꯔꯁꯤꯗꯤ ꯑꯉꯥꯡ ꯃꯌꯥꯝ ꯗꯤꯜ ꯇꯧꯔꯛꯄꯒꯤ ꯐꯖꯅ ꯈꯪꯉꯤꯀꯣꯅ" ꯈꯜꯂꯦꯕ꯫ ꯑꯗꯨꯅ ꯆꯥꯛ ꯆꯥꯎ ꯌꯥꯗꯕ ꯑꯉꯥꯡ ꯂꯩꯔꯒꯗꯤ, ꯀꯨꯊꯤ ꯌꯦꯡꯉꯒ ꯑꯃ ꯑꯃ ꯆꯠꯄꯩ ꯃꯍꯨꯠꯇ ꯗꯣꯛꯇꯔꯁꯨ ꯑꯝꯇꯪ ꯀꯟꯁꯜ ꯇꯧꯕꯤꯌꯣ꯫ ꯗꯣꯛꯇꯔꯅ ꯑꯗꯨꯝ ꯑꯉꯥꯡꯁꯦ ꯀꯔꯤ ꯐꯤꯕꯝꯗ ꯂꯩꯔꯤꯅꯣ ꯍꯥꯏꯁꯦ ꯑꯗꯨꯝ ꯈꯪꯕꯅꯦꯕ꯫ ꯁꯤ ꯍꯥꯏꯔꯒ ꯉꯁꯤꯗꯤ ꯚꯤꯗꯤꯑꯣ ꯃꯇꯥꯡ ꯁ꯭ꯋꯥꯏ ꯂꯣꯏꯁꯤꯟꯖꯔꯒꯦ꯫ ꯕꯥꯏ ꯕꯥꯏ꯫